ꯑꯍꯥꯟꯕ ꯑꯣꯏꯅ ꯑꯁꯥꯝ ꯄꯨꯂꯤꯁꯅ ꯑꯦꯅꯥꯎꯟꯁ ꯇꯧꯈ꯭ꯔꯦ, ꯃꯗꯨꯗꯤ ꯋꯥꯔ ꯑꯣꯟ ꯗ꯭ꯔꯒ ꯑꯁꯤꯗ ꯌꯥꯝꯅ ꯆꯥꯎꯅ ꯑꯃ ꯐꯥꯈ꯭ꯔꯦ, ꯑꯗꯨꯒ ꯁꯁꯄꯦꯛ ꯑꯁꯤꯅ ꯅꯥꯟꯊꯣꯛꯇꯨꯅ ꯆꯦꯟꯅꯕ ꯍꯣꯠꯅꯕꯗ ꯁꯨꯠ ꯇꯧꯈ꯭ꯔꯦꯁꯨ ꯍꯥꯏꯔꯤ꯫ ꯅꯤꯡꯊꯧꯀꯥꯕ ꯑꯣꯛꯇꯣꯕꯔꯒꯤ ꯇꯥꯡ 25ꯗ ꯅꯣꯔꯠ ꯏꯁ ꯏꯟꯗꯤꯌꯥꯗ ꯗ꯭ꯔꯒ ꯁꯄ꯭ꯂꯥꯏꯌꯔꯗ ꯃꯣꯁ ꯋꯥꯟꯇꯦꯗ ꯑꯣꯏꯔꯕ R.K. ꯍꯣꯄꯤꯟꯁꯟ ꯑꯁꯥꯝ ꯄꯨꯂꯤꯁꯅ ꯐꯥꯔꯦ ꯍꯥꯏꯔꯤ꯫ ꯃꯍꯥꯛ ꯅꯥꯟꯊꯣꯛꯇꯨꯅ ꯆꯦꯟꯅꯕ ꯍꯣꯠꯅꯕꯗꯒꯤ ꯃꯍꯥꯛꯀꯤ ꯈꯣꯡꯗ ꯅꯣꯡꯃꯩꯅ ꯀꯥꯞꯈ꯭ꯔꯦ, ꯑꯗꯨꯒ ꯃꯍꯥꯛ ꯍꯥꯏꯔꯤꯕ ꯅꯥꯒꯥꯎꯟ ꯑꯀꯣꯏꯕꯁꯤꯡꯗ ꯃꯍꯥꯛꯅ ꯁꯄ꯭ꯂꯥꯏ ꯇꯧꯏ ꯍꯥꯏꯅ ꯄꯨꯂꯤꯁꯅ ꯍꯥꯏꯈꯤ꯫ ꯄꯨꯂꯤꯁꯅ ꯃꯈꯥ ꯇꯥꯅ ꯍꯥꯏ ꯃꯗꯨꯗꯤ ꯍꯣꯄꯤꯟꯁꯟꯁꯤ ꯂꯨꯄꯥ ꯀ꯭ꯔꯣꯔ 2ꯃꯨꯛꯀꯤ ꯑꯣꯏꯒꯗꯕ ꯍꯦꯔꯣꯏꯟ ꯄꯦꯀꯦꯠ 20ꯒ ꯂꯣꯏꯅꯅ ꯃꯍꯥꯛꯀꯤ ꯀꯥꯔꯗꯒꯤ ꯅꯥꯒꯥꯎꯟ ꯗꯤꯁꯇ꯭ꯔꯤꯛ ꯑꯁꯥꯝꯗꯒꯤ ꯐꯥꯕꯅꯤꯁꯨ ꯍꯥꯏꯔꯤ꯫ ꯑꯗꯨꯒ ꯃꯍꯥꯛꯁꯤ ꯍꯧꯖꯤꯛ ꯍꯧꯖꯤꯛ ꯅꯥꯒꯥꯎꯟ ꯄꯨꯂꯤꯁꯇ ꯅꯨꯃꯤꯠ 7ꯅꯤꯒꯤ ꯀꯁꯇꯗꯤꯗ ꯂꯩꯔꯤ ꯍꯥꯏꯅꯁꯨ ꯄꯜꯂꯤ꯫ The Superintendent of Police SP Anand ꯃꯤꯁ꯭ꯔꯅ G ꯄ꯭ꯂꯁꯇ ꯃꯍꯥꯛꯅ ꯃꯈꯥ ꯇꯥꯅ ꯐꯣꯡꯗꯣꯔꯛꯂꯤ ꯃꯗꯨꯗꯤ ꯍꯣꯄꯤꯟꯁꯟꯁꯤ ꯃꯍꯥꯛꯀꯤ ꯃꯈꯣꯡꯗ ꯅꯣꯡꯃꯩꯅ ꯀꯥꯞꯈꯤ꯫ ꯃꯍꯥꯛꯅ ꯄꯨꯂꯤꯁ ꯄꯔꯁꯣꯅꯦꯜ ꯑꯃꯗ ꯑꯦꯇꯦꯀꯤꯡ ꯇꯧꯔꯀꯥꯟꯗ ꯅꯥꯟꯊꯣꯛꯂꯒ ꯆꯦꯟꯅꯅꯕ ꯍꯣꯠꯅꯕꯗ ꯁꯨꯠ ꯇꯧꯈꯤꯕꯅꯤꯁꯨ ꯍꯥꯏꯔꯤ꯫ SP ꯃꯤꯁ꯭ꯔꯅꯁꯨ ꯃꯈꯥ ꯇꯥꯅ ꯐꯣꯡꯗꯣꯔꯛꯂꯤ ꯃꯗꯨꯗꯤ ꯍꯣꯞꯁꯟ ꯑꯁꯤ ꯅꯣꯔꯠ ꯏꯁꯇ ꯇꯣꯞ ꯃꯣꯁ ꯁꯄ꯭ꯂꯥꯏꯌꯔꯅꯤꯁꯨ ꯍꯥꯏꯔꯤ꯫ ꯑꯗꯨꯒ ꯃꯍꯥꯛꯀꯤ ꯃꯔꯨꯑꯣꯏꯕ ꯔꯣꯜꯁꯤ ꯃꯍꯥꯛꯅ ꯑꯁꯥꯝ ꯑꯃꯁꯨꯡ ꯏꯟꯇꯤꯌꯔ ꯅꯣꯔꯠ ꯏꯁꯇ ꯁꯄ꯭ꯂꯥꯏ ꯇꯧꯏ ꯍꯥꯏꯅꯁꯨ ꯄꯥꯎꯁꯤꯅꯁꯨ ꯃꯈꯥ ꯇꯥꯅꯁꯨ ꯐꯣꯡꯗꯣꯔꯛꯂꯤ꯫ ꯃꯈꯥ ꯇꯥꯅ ꯀ꯭ꯂꯦꯝ ꯇꯧꯔꯤ ꯃꯗꯨꯗꯤ ꯐꯥꯔꯕ ꯃꯤꯑꯣꯏ ꯑꯁꯤꯒꯤ ꯃꯃꯤꯡꯁꯤ R.K. ꯍꯣꯄꯤꯟꯁꯟ ꯀꯧꯏ꯫ ꯃꯍꯥꯛꯁꯤ ꯃꯣꯁ ꯋꯥꯟꯇꯦꯗ ꯗ꯭ꯔꯒ ꯗꯤꯂꯔꯅꯤ, ꯐ꯭ꯔꯣꯝ ꯁꯦꯅꯥꯄꯇꯤ ꯗꯤꯁꯇ꯭ꯔꯤꯛ, ꯃꯅꯤꯄꯨꯔꯗꯒꯤꯅꯤ ꯍꯥꯏꯅꯁꯨ ꯀ꯭ꯂꯦꯝ ꯇꯧꯔꯤ꯫ ꯃꯌꯥꯝ ꯑꯞꯗꯦꯠ ꯉꯥꯏꯃꯤꯟꯅꯁꯤ꯫ ꯃꯔꯨꯑꯣꯏꯕ ꯏ-ꯄꯥꯎꯁꯤꯡ ꯃꯌꯥꯝꯗ ꯃꯊꯪꯁꯤꯠꯅ ꯄꯤꯖꯔꯛꯀꯦ꯫ ꯃꯌꯥꯝ ꯂꯣꯏꯐꯥꯎ ꯇꯥꯃꯤꯟꯅꯁꯤ꯫ ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯂꯝꯕꯤꯗ ꯄꯥꯟꯕ ꯒꯦꯠ ꯊꯤꯡꯂꯒꯅꯤ꯫ ꯑꯔꯥꯞꯇꯤ ꯃꯌꯥꯏ ꯂꯩꯀꯥꯏ ꯂꯤꯇꯥꯟꯊꯣꯡꯒ ꯐꯥꯎꯅꯔꯤꯕ ꯒꯣꯂꯥꯄꯇꯤ ꯍꯥꯏꯔꯒ ꯈꯪꯅꯔꯤꯕ ꯂꯝꯕꯤꯁꯤꯗ ꯃꯈꯜ ꯀꯌꯥꯒꯤ ꯗ꯭ꯔꯒ ꯄꯨꯊꯣꯛ ꯄꯨꯁꯤꯟ ꯇꯧꯔꯦ꯫ ꯃꯁꯤꯗ ꯅꯠꯇꯅ ꯅꯤꯁꯥ ꯆꯥꯕ ꯀꯥꯞꯄ ꯆꯠꯊꯗꯨꯅ ꯂꯧꯕꯨꯛ ꯂꯝꯌꯥꯏꯁꯤꯗ ꯑꯣꯏꯔꯛꯂꯤꯕ ꯐꯤꯕꯝꯁꯤꯅ ꯃꯔꯝ ꯑꯣꯏꯔꯒ ꯍꯥꯏꯔꯤꯕ ꯂꯝꯕꯤ ꯑꯁꯤ ꯑꯔꯥꯞꯇꯤ ꯃꯌꯥꯏ ꯂꯩꯀꯥꯏ ꯁꯣꯁꯦꯜ ꯀ꯭ꯂꯕꯀꯤ ꯃꯦꯝꯕꯔꯁꯤꯡ ꯑꯃꯗꯤ ꯃꯩꯔꯥ ꯄꯥꯏꯕꯤꯁꯤꯡꯒ ꯀꯨꯞꯅ ꯈꯟꯅꯔꯕ ꯇꯨꯡꯗ ꯂꯝꯕꯤ ꯑꯁꯤꯒꯤ ꯇꯣꯟꯖꯝ ꯂꯩꯔꯛ ꯑꯔꯣꯏꯕꯗ ꯒꯦꯠ ꯑꯃ ꯄꯥꯜꯂꯒꯅꯤ꯫ ꯍꯥꯏꯔꯤꯕ ꯒꯦꯠ ꯑꯁꯤ ꯅꯨꯃꯤꯗꯥꯡꯒꯤ ꯄꯨꯡ 8ꯗꯒꯤ ꯊꯤꯡꯖꯤꯜꯂꯒꯅꯤ ꯍꯥꯏꯅ ꯃꯤꯗꯤꯌꯥꯒꯤ ꯈꯨꯠꯊꯥꯡꯗ ꯈꯪꯍꯜꯂꯤ꯫ ꯃꯁꯤꯗ ꯄꯨꯂꯤꯁꯀꯤ ꯃꯤꯑꯣꯏꯁꯤꯡ ꯑꯃꯗꯤ ꯃꯩꯔꯥ ꯄꯥꯏꯕꯤꯁꯤꯡꯗ ꯅꯠꯇꯅ ꯃꯤꯌꯥꯝꯅ ꯁꯧꯒꯠꯅꯕ ꯑꯔꯥꯞꯇꯤ ꯃꯌꯥꯏ ꯂꯩꯀꯥꯏ ꯁꯣꯁꯤꯌꯦꯜ ꯀ꯭ꯂꯕꯅ ꯊꯥꯗꯣꯔꯛꯄ ꯆꯦꯔꯣꯜ ꯑꯃꯗꯁꯨ ꯄꯜꯂꯤ꯫ ꯑꯃꯔꯣꯝꯗꯅ ꯏꯟꯚꯥꯏꯠ ꯇꯧꯗꯕꯅ ꯌꯥꯎꯈꯤꯗꯕꯅꯤ꯫ ꯂꯣꯀꯦꯜ ꯅ꯭ꯌꯨꯁ ꯆꯦꯅꯦꯜ ꯑꯃꯒꯤ ꯊꯧꯔꯝꯗ ꯈꯦꯇ꯭ꯔꯤꯒꯥꯎ ACꯒꯤ ꯃꯤꯔꯦꯞꯁꯤꯡ ꯌꯥꯎꯕ ꯈꯟꯅ ꯅꯩꯅꯕ ꯑꯃꯗ ꯌꯥꯎꯍꯧꯗꯕ ꯃꯤꯔꯦꯞ MLA ꯑꯣꯏꯕ ꯌꯥꯗꯦ ꯍꯥꯏꯕ ꯂꯩꯇꯦ꯫ ꯇ꯭ꯔꯤꯅꯥꯃꯨꯜ ꯀꯣꯡꯒ꯭ꯔꯦꯁ ꯖꯦꯅꯦꯔꯦꯜ ꯁꯦꯀ꯭ꯔꯦꯇꯔꯤ ꯑꯣꯏꯔꯤꯕ ꯈꯦꯇ꯭ꯔꯤꯒꯥꯎ ACꯗ ꯃꯤꯔꯦꯞ ꯑꯣꯏꯒꯗꯧꯔꯤꯕ MD ꯑꯕꯤꯔ ꯈꯥꯟꯅ ꯊꯧꯔꯝ ꯑꯗꯨꯗ ꯌꯥꯎꯈꯤꯗꯕꯗꯨ ꯏꯟꯚꯥꯏꯠ ꯇꯧꯔꯛꯇꯕꯅꯅꯤ꯫ ꯑꯗꯨꯕꯨ ꯃꯍꯥꯛ ꯃꯤꯔꯦꯞ ꯑꯃ ꯑꯣꯏꯅ ꯑꯗꯨꯃꯛ ꯚꯣꯠ ꯈꯣꯝꯂꯤ꯫ ꯃꯍꯥꯔꯥꯁꯇ꯭ꯔꯒꯤ ꯃꯨꯝꯕꯥꯏꯗ ꯃꯅꯤꯄꯨꯔ ꯚꯋꯟ ꯑꯃ ꯁꯥꯅꯕ ꯁ꯭ꯇꯦꯠ ꯒꯚꯔꯟꯃꯦꯟꯠꯅ ꯂꯝ ꯄꯤꯔꯕ ꯐꯥꯎꯕ ꯁꯥꯗꯅ ꯂꯩꯔꯦ꯫ ꯚꯋꯟ ꯑꯁꯤ ꯁꯥꯗꯕꯅ ꯃꯅꯤꯄꯨꯔꯗꯒꯤ ꯂꯥꯌꯦꯡꯕ ꯆꯠꯂꯤꯕ ꯑꯃꯗꯤ ꯃꯍꯩꯔꯣꯏ ꯀꯌꯥ ꯁ꯭ꯇꯦꯠ ꯑꯗꯨꯗ ꯆꯠꯄꯗ ꯂꯩꯐꯝ ꯆꯥꯐꯝꯒꯤ ꯈꯨꯗꯣꯡꯆꯥꯗꯕ ꯃꯥꯌꯣꯛꯅꯔꯦ꯫ ꯃꯅꯤꯄꯨꯔ ꯒꯚꯔꯟꯃꯦꯟꯠꯅ ꯑꯊꯨꯕ ꯃꯇꯝꯗ ꯚꯋꯟ ꯑꯗꯨ ꯁꯥꯕꯤꯌꯨ ꯍꯥꯏꯅ ꯃꯅꯤꯄꯨꯔ ꯄ꯭ꯔꯗꯦꯁ ꯇ꯭ꯔꯤꯅꯥꯃꯨꯜ ꯀꯣꯡꯒ꯭ꯔꯦꯁ ꯀꯃꯤꯇꯤꯒꯤ ꯆꯦꯔꯣꯜ ꯑꯃꯅꯁꯨ ꯃꯈꯥ ꯇꯥꯅ ꯐꯣꯡꯗꯣꯔꯛꯂꯤ꯫ ꯃꯄꯥꯟ ꯂꯝꯒꯤ ꯄꯥꯎ ꯈꯔꯅ ꯑꯃꯨꯛ, ꯅꯣꯡꯅ ꯃꯔꯝ ꯑꯣꯏꯗꯨꯅ ꯎꯠꯇꯔꯈꯥꯟꯗ ꯁꯤꯈꯤꯕ ꯃꯤꯑꯣꯏ 76,000 ꯁꯨꯔꯦ, 14 ꯊꯤꯕ ꯈꯪꯗ꯭ꯔꯤ꯫ ꯍꯟꯗꯛꯇ ꯎꯠꯇꯔꯈꯥꯟꯗ ꯑꯀꯟꯕ ꯅꯣꯡꯖꯨ ꯆꯨꯕꯅ ꯃꯔꯝ ꯑꯣꯏꯗꯨꯅ ꯃꯗꯨꯅ ꯄꯤꯕ ꯁꯥꯐꯨꯅ ꯑꯃꯥꯡ ꯑꯇꯥ ꯀꯌꯥ ꯊꯣꯛꯍꯜꯂꯝꯒꯗꯕꯗꯨ ꯈꯔ ꯃꯈꯩꯗꯤ ꯆꯥꯡ ꯍꯟꯊꯕ ꯉꯝꯈꯤꯕꯁꯤ ꯁ꯭ꯇꯦꯠ ꯄꯨꯂꯤꯁ, SDRFꯅ ꯃꯤꯀꯨꯞ ꯅꯥꯍꯨꯝꯁꯤꯡꯅ ꯂꯩꯗꯨꯅ ꯊꯕꯛ ꯇꯧꯈꯤꯕꯗꯒꯤꯅꯤ ꯍꯥꯏꯅ DGP Ashok ꯀꯨꯃꯥꯔꯅ ꯐꯣꯡꯗꯣꯛꯂꯤ꯫ ꯑꯀꯟꯕ ꯅꯣꯡ ꯆꯨꯒꯗꯕ ꯄꯨꯡ 24 ꯋꯥꯠꯂꯤꯉꯩꯗ ꯁ꯭ꯇꯦꯠ ꯗꯤꯖꯥꯁꯇꯔ ꯔꯦꯁꯄꯣꯟꯁ ꯐꯣꯔꯁꯅ ꯁ꯭ꯇꯦꯠ ꯑꯗꯨꯗ ꯃꯤꯑꯣꯏ 65,000 ꯊꯩꯗꯣꯛꯇꯨꯅ ꯊꯝꯈꯤ꯫ ꯃꯈꯣꯏ ꯑꯗꯨ ꯒꯔꯋꯥꯍꯜꯗ 48,000, ꯀꯨꯃꯣꯟꯗ 17,000ꯅꯤ꯫ ꯃꯈꯣꯏ ꯆꯤꯡꯊꯛꯇ ꯆꯠꯊꯣꯛ ꯆꯠꯁꯤꯟ ꯌꯥꯗꯅ ꯂꯩꯔꯝꯕꯗꯒꯤ ꯀꯟꯈꯤꯕꯅꯤ ꯍꯥꯏꯅ DGPꯅ ꯅꯩꯅꯤꯇꯥꯜꯗ ꯐꯣꯡꯗꯣꯛꯈꯤ꯫ ꯑꯣꯐꯤꯁꯤꯌꯦꯜ ꯑꯃꯅ ꯍꯥꯏꯈꯤꯕꯗ ꯃꯤꯑꯣꯏ 48,000 ꯁꯥꯐꯒꯗꯕ ꯃꯐꯝꯗ ꯍꯣꯡꯗꯣꯛꯈꯤꯗꯨꯅ ꯊꯝꯂꯒ ꯁ꯭ꯇꯦꯠ ꯑꯗꯨꯒꯤ ꯇꯣꯉꯥꯟ ꯇꯣꯉꯥꯟꯕ ꯃꯐꯝꯁꯤꯡꯗ ꯃꯤꯑꯣꯏ 10,000 ꯆꯠꯊꯣꯛ ꯆꯠꯁꯤꯟ ꯇꯧꯕ ꯌꯥꯗꯅ ꯂꯩꯔꯛꯈꯤꯕ ꯑꯗꯨ ꯁꯣꯏꯗ ꯉꯥꯝꯗꯅ ꯔꯦꯁꯀ꯭ꯌꯨ ꯇꯧꯈꯤ ꯍꯥꯏꯔꯤ꯫ ꯑꯗꯨꯃꯛꯄꯨ ꯑꯀꯟꯕ ꯅꯣꯡꯗꯨꯅ ꯃꯔꯝ ꯑꯣꯏꯔꯒ ꯁ꯭ꯇꯦꯠ ꯑꯗꯨꯗ ꯁꯤꯈꯤꯕ ꯃꯤꯑꯣꯏ ꯃꯁꯤꯡ 76 ꯁꯨꯔꯦ꯫ ꯃꯤꯑꯣꯏ 59 ꯀꯨꯃꯣꯟꯗ, ꯒꯔꯋꯥꯜꯗ 17 ꯁꯤꯈꯤ ꯑꯃꯗꯤ 33ꯅ ꯑꯁꯣꯛ ꯑꯄꯟ ꯅꯪꯈꯤ꯫ ꯍꯧꯖꯤꯛ ꯐꯥꯎꯕꯗ ꯃꯤꯑꯣꯏ 14 ꯊꯤꯕ ꯈꯪꯗꯅ ꯂꯩꯈꯤ꯫ ꯃꯈꯣꯏ ꯑꯗꯨ ꯌꯨꯝ ꯅꯤꯡꯈꯥꯏꯔꯛꯄꯗꯒꯤ ꯃꯆꯦꯠ ꯃꯀꯥꯏꯅ ꯅꯟꯁꯤꯟꯗꯨꯅ ꯂꯩꯔꯝꯕ ꯅꯠꯇ꯭ꯔꯒꯅ ꯏꯁꯤꯡ ꯏꯆꯥꯎ ꯂꯥꯛꯄ ꯃꯇꯝꯗ ꯁꯦꯟꯊꯣꯛꯈꯤꯕ ꯅꯠꯇ꯭ꯔꯒꯅ ꯂꯦꯟꯁ꯭ꯂꯥꯏꯗ ꯊꯣꯛꯄꯗꯒꯤ ꯁꯤꯔꯝꯕ ꯌꯥꯏ ꯍꯥꯏꯅꯁꯨ ꯊꯥꯖꯅꯔꯤ꯫ ꯑꯇꯣꯞꯄ ꯄꯥꯎ ꯑꯃꯅ ꯑꯃꯨꯛ ꯁꯦꯜ ꯈꯥꯏꯔꯝꯕ ꯄꯨꯂꯤꯁꯇ ꯀꯦꯁ ꯄꯥꯟꯈ꯭ꯔꯦ꯫ ꯈꯨꯠꯂꯥꯏ ꯄꯥꯏꯗꯕ ꯎꯠꯇꯔ ꯄ꯭ꯔꯗꯦꯁ ꯄꯨꯂꯤꯁꯀꯤ ꯄꯔꯁꯣꯅꯦꯜ ꯃꯔꯤꯕꯨ ꯕꯨꯛ ꯇꯧꯈ꯭ꯔꯦ꯫ ꯃꯗꯨ ꯅꯝꯗꯨꯅ ꯁꯦꯜ ꯈꯥꯏꯕ ꯑꯃꯁꯨꯡ ꯅꯣꯏꯗꯥꯗ ꯕꯦꯁ ꯇꯧꯕ ꯃꯤꯑꯣꯏ ꯑꯍꯨꯝꯕꯨ ꯑꯥꯏꯟꯅ ꯌꯥꯗꯕ ꯃꯑꯣꯡꯗ ꯒꯥꯖꯤꯌꯥꯕꯥꯗꯇ ꯂꯩꯕ ꯄꯨꯂꯤꯁ ꯁ꯭ꯇꯦꯁꯟ ꯑꯃꯗ ꯊꯝꯕꯒꯤ ꯃꯔꯥꯜꯗꯅꯤ꯫ ꯄꯨꯂꯤꯁ ꯄꯔꯁꯣꯅꯦꯜꯁꯤꯡ ꯑꯗꯨꯇ ꯅꯠꯇꯅ ꯃꯤꯑꯣꯏ ꯑꯅꯤꯁꯨ ꯃꯈꯣꯏꯒꯤ ꯃꯄꯥꯡꯅꯤ ꯍꯥꯏꯅ ꯐꯥꯈꯤ꯫ ꯃꯈꯣꯏꯅ ꯐꯥꯖꯤꯟꯈꯤꯕ ꯃꯤꯑꯣꯏꯁꯤꯡ ꯑꯗꯨꯒꯤ ꯃꯔꯛꯇꯒꯤ ꯑꯃꯕꯨ ꯅꯝꯗꯨꯅ ꯂꯨꯄꯥ ꯂꯥꯈ 5 5ꯒꯤ ꯕꯦꯡꯛ ꯆꯦꯛꯁꯤꯡ ꯁꯥꯏꯟ ꯇꯧꯍꯟꯈꯤ ꯍꯥꯏꯅ ꯂꯣꯀꯦꯜ ꯑꯣꯐꯤꯁꯤꯌꯦꯜꯁꯤꯡꯅ ꯐꯣꯡꯗꯣꯔꯛꯈꯤ꯫ ꯃꯔꯥꯜ ꯂꯩꯔꯦ ꯍꯥꯏꯔꯤꯕ ꯄꯔꯁꯣꯅꯦꯜꯁꯤꯡ ꯑꯗꯨ ꯒꯥꯖꯤꯌꯥꯕꯥꯗꯇ ꯄꯣꯁꯇꯤꯡ ꯇꯥꯕꯅꯤ꯫ ꯃꯈꯣꯏꯒꯤ ꯃꯊꯛꯇ ꯑꯣꯛꯇꯣꯕꯔ 23ꯗ ꯊꯣꯛꯈꯤꯕ ꯊꯧꯗꯣꯛꯀ ꯃꯔꯤ ꯂꯩꯅꯅ ꯅꯣꯏꯗꯥꯒꯤ ꯐꯦꯁ 3 ꯄꯨꯂꯤꯁ ꯁ꯭ꯇꯦꯁꯟꯗ FIR ꯊꯥꯡꯒꯠꯈꯤ꯫ ꯃꯈꯣꯏꯒꯤ ꯃꯊꯛꯇ ꯋꯥꯀꯠ ꯂꯥꯛꯈꯤꯕ ꯆꯍꯤ 50 ꯁꯨꯔꯕ ꯂꯤꯂꯨꯅ ꯍꯥꯏꯈꯤꯕꯗ, ꯃꯍꯥꯛ ꯕꯥꯕꯣꯜꯄꯨꯔ ꯚꯤꯂꯦꯖꯇ ꯂꯩꯕ ꯔꯥꯖꯦꯟꯗ꯭ꯔ ꯌꯥꯗꯕ ꯀꯧꯕ ꯃꯤꯑꯣꯏ ꯑꯃꯗꯒꯤ ꯁꯦꯜ ꯄꯨꯔꯨꯔꯒ ꯍꯜꯂꯛꯄꯅꯤ꯫ ꯃꯍꯥꯛꯅ ꯁꯦꯜ ꯄꯨꯔꯨꯔꯤꯕ ꯅꯨꯄꯥ ꯑꯗꯨꯒꯤ ꯃꯆꯥꯅꯨꯄꯥꯒ ꯄꯨꯂꯤꯁ ꯃꯔꯤꯒ ꯃꯌꯨꯝꯗ ꯂꯥꯛꯇꯨꯅ ꯐꯥꯔꯒ ꯃꯥꯒꯤ ꯃꯅꯥꯎꯅꯨꯄꯥ ꯑꯃꯒ ꯃꯆꯥꯅꯨꯄꯥꯒ ꯃꯈꯣꯏ ꯑꯍꯨꯝ ꯏꯟꯗꯤꯔꯥꯄꯨꯔꯝ ꯄꯨꯂꯤꯁ ꯁ꯭ꯇꯦꯁꯟꯗ ꯐꯥꯖꯤꯟꯗꯨꯅ ꯊꯝꯈꯤ꯫ ꯃꯇꯝ ꯑꯗꯨꯗ ꯃꯍꯥꯛꯄꯨ ꯂꯨꯄꯥ ꯂꯥꯈ 5 5ꯒꯤ ꯆꯦꯛ ꯑꯅꯤ ꯁꯥꯏꯟ ꯇꯧꯅꯕ ꯈꯪꯍꯜꯂꯛꯈꯤ ꯍꯥꯏꯅꯁꯨ ꯄꯥꯎꯁꯤꯅꯁꯨ ꯐꯣꯡꯗꯣꯔꯛꯂꯤ꯫ ꯃꯔꯛ ꯊꯠꯅ ꯁꯥꯟꯅꯕꯒꯤ ꯄꯥꯎ ꯑꯃꯇꯪ ꯃꯌꯥꯝꯗ ꯍꯥꯞꯆꯒꯦ꯫ ꯃꯟꯆꯦꯁꯇꯔ ꯌꯨꯅꯥꯏꯇꯦꯗꯀꯤ ꯐꯦꯟꯁꯤꯡꯗ ꯍꯦꯟꯅ ꯄꯨꯛꯅꯤꯡ ꯄꯦꯜꯍꯟꯅꯅꯕ ꯁꯥꯟꯅꯐꯝ ꯊꯣꯛꯄꯅꯤ ꯔꯣꯅꯥꯜꯗꯣ꯫ ꯃꯟꯆꯦꯁꯇꯔ ꯌꯨꯅꯥꯏꯇꯦꯗꯅ ꯑꯣꯜꯗ ꯇ꯭ꯔꯥꯐꯣꯔꯗ ꯀ꯭ꯂꯕꯇ ꯂꯤꯚꯔꯄꯨꯜꯒꯤ ꯃꯍꯨꯠꯇ ꯍꯣꯝ ꯃꯦꯆ 5-0ꯗ ꯃꯥꯏꯊꯤꯕ ꯅꯪꯂꯕ ꯃꯇꯨꯡꯗ ꯀ꯭ꯂꯕ ꯑꯁꯤꯒꯤ ꯐꯣꯔꯋꯥꯔꯗ ꯈ꯭ꯔꯤꯁꯇꯤꯌꯥꯅꯣ ꯔꯣꯅꯥꯜꯗꯣꯅ ꯌꯨꯅꯥꯏꯇꯦꯗꯀꯤ ꯐꯦꯟꯁꯤꯡ ꯄꯨꯛꯅꯤꯡ ꯄꯦꯜꯍꯟꯅꯅꯕ ꯍꯦꯟꯅ ꯐꯖꯅ ꯁꯥꯟꯅꯐꯝ ꯊꯣꯛꯄꯅꯤ ꯍꯥꯏꯕ ꯋꯥꯐꯝ ꯐꯣꯡꯗꯣꯛꯂꯗꯨꯅ ꯆꯥꯎꯅ ꯃꯥꯏꯊꯤꯕ ꯅꯪꯈꯤꯕ ꯑꯁꯤ ꯃꯍꯥꯛꯀꯤ ꯇꯤꯝꯒꯤ ꯑꯁꯣꯏꯕꯅꯤ ꯍꯥꯏꯅ ꯐꯣꯡꯗꯣꯛꯈꯤ꯫ ꯃꯦꯆ ꯑꯁꯤꯗ ꯏꯖꯤꯞꯀꯤ ꯐꯣꯔꯋꯥꯔꯗ ꯃꯣꯍꯥꯃꯗ ꯁꯂꯥꯅ ꯂꯤꯚꯔꯄꯨꯜꯒꯤꯗꯃꯛ ꯒꯣꯜ ꯑꯍꯨꯝ ꯆꯟꯗꯨꯅ ꯍꯦꯇ꯭ꯔꯤꯛ ꯐꯪꯈꯤ꯫ ꯍꯧꯈꯤꯕ ꯃꯦꯆ ꯃꯔꯤ ꯁꯥꯟꯅꯕꯗ ꯃꯥꯏ ꯄꯥꯛꯄ ꯑꯃꯨꯛꯇ ꯌꯥꯎꯗꯅ ꯂꯥꯛꯈꯤꯕ ꯃꯦꯟꯆꯦꯁꯇꯔ ꯌꯨꯅꯥꯏꯇꯦꯗ ꯄ꯭ꯔꯤꯃꯤꯌꯔ ꯂꯤꯒꯀꯤ ꯄꯣꯏꯟꯠ ꯇꯦꯂꯤꯗ ꯇꯔꯦꯠꯁꯨꯕ ꯃꯐꯝꯗ ꯍꯥꯏꯊꯈ꯭ꯔꯦ ꯍꯥꯏꯕ ꯄꯥꯎ ꯑꯃꯁꯨ ꯄꯜꯂꯤ꯫ ꯑꯇꯣꯞꯄ ꯄꯥꯎ ꯑꯃꯅ ꯑꯃꯨꯛ ꯐꯦꯁꯕꯨꯛꯅ ꯏꯟꯗꯤꯌꯥꯒꯤ ꯃꯤꯈꯜꯗ ꯁꯥꯐꯨ ꯄꯤꯔꯤꯕꯗꯨ ꯖꯣꯏꯟꯠ ꯄꯥꯔꯂꯤꯌꯥꯃꯦꯟꯇꯔꯤ ꯄꯦꯅꯦꯜ ꯑꯃꯅ ꯊꯤꯒꯠꯅꯕ ꯀꯪꯒ꯭ꯔꯦꯁꯅ ꯇꯛꯁꯤꯟꯈ꯭ꯔꯦ ꯍꯥꯏꯕ ꯄꯥꯎ ꯑꯃꯁꯨ ꯔꯤꯄꯣꯔꯠ ꯇꯧꯔꯤ꯫ ꯐꯦꯁꯕꯨꯛꯅ ꯏꯟꯗꯤꯌꯥꯒꯤ ꯃꯤꯈꯜꯗ ꯁꯥꯐꯨ ꯑꯃ ꯄꯤꯔꯦ, ꯃꯗꯨ ꯗꯦꯃꯣꯀ꯭ꯔꯦꯁꯤꯕꯨ ꯅꯝꯊꯅꯕ ꯍꯣꯠꯅꯕꯅꯤ꯫ ꯍꯤꯔꯝ ꯑꯁꯤꯒꯤ ꯃꯇꯥꯡꯗ ꯖꯣꯏꯟꯠ ꯄꯥꯔꯂꯤꯌꯥꯃꯦꯟꯇꯔꯤ ꯀꯃꯤꯇꯤ ꯑꯃ ꯁꯦꯝꯗꯨꯅ ꯊꯤꯒꯠꯍꯟꯅꯕ ꯀꯪꯒ꯭ꯔꯦꯁꯅ ꯇꯛꯁꯤꯜꯂꯛꯂꯤ꯫ ꯀꯪꯒ꯭ꯔꯦꯁꯀꯤ ꯋꯥꯉꯥꯡꯂꯣꯏ ꯄꯋꯟ ꯈꯦꯔꯥꯅ ꯍꯥꯏ, ꯐꯦꯁꯕꯨꯛ ꯑꯁꯤ ꯐꯦꯁꯕꯨꯛ ꯇꯛꯂꯦ꯫ ꯏꯟꯗꯤꯌꯥꯗ ꯁꯣꯁꯤꯌꯦꯜ ꯃꯤꯗꯤꯌꯥꯒꯤ ꯄ꯭ꯂꯦꯠꯐꯣꯔꯝ ꯑꯃ ꯑꯣꯏꯔꯤꯕ ꯐꯦꯁꯕꯨꯛꯅ ꯇꯧꯔꯤꯕ ꯊꯧꯑꯣꯡꯁꯤꯡ ꯑꯁꯤꯗ ꯑꯦꯛꯁꯟ ꯂꯧꯒꯗꯕꯅꯤ꯫ ꯍꯪꯒꯣꯏꯅꯤꯡꯉꯥꯏ ꯑꯣꯏꯕ ꯋꯥꯐꯝ ꯀꯌꯥ ꯄ꯭ꯂꯦꯠꯐꯣꯔꯝ ꯑꯁꯤꯗ ꯊꯥꯒꯠꯂꯤ꯫ ꯑꯗꯨꯃꯥꯏꯅꯃꯛ ꯐꯦꯁꯕꯨꯛ ꯏꯟꯗꯤꯌꯥꯅ ꯃꯁꯤꯒꯤ ꯃꯇꯥꯡꯗ ꯊꯧꯁꯥꯗꯅ ꯂꯩꯊꯣꯛꯂꯤ꯫ ꯐꯦꯁꯕꯨꯛꯅ BJPꯒꯤ ꯃꯔꯨꯞ ꯃꯄꯥꯡ ꯑꯃ ꯑꯣꯏꯅ ꯊꯕꯛ ꯇꯧꯕꯒ ꯂꯣꯏꯅꯅ ꯑꯦꯖꯦꯟꯗꯥ ꯀꯌꯥ ꯄꯨꯊꯣꯛꯂꯤ꯫ ꯍꯤꯟꯗꯤ ꯑꯃꯁꯨꯡ ꯕꯪꯒꯥꯂꯤ ꯂꯣꯟꯗ ꯍꯪꯒꯣꯏꯅꯤꯡꯉꯥꯏ ꯑꯣꯏꯕ ꯋꯥꯐꯝ ꯐꯣꯡꯗꯣꯛꯄ ꯃꯤꯑꯣꯏꯁꯤꯡꯒꯤ ꯃꯊꯛꯇ ꯆꯞ ꯆꯥꯕ ꯑꯦꯛꯁꯟ ꯂꯧꯈꯠꯀꯗꯕꯅꯤ ꯍꯥꯏꯅꯁꯨ ꯐꯣꯡꯗꯣꯔꯛꯂꯤ꯫ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯔꯛ ꯊꯠꯅ ꯃꯔꯨꯑꯣꯏꯕ ꯏ-ꯄꯥꯎꯁꯤꯡ ꯑꯞꯗꯦꯠ ꯄꯤꯖꯔꯛꯀꯦ ꯍꯥꯏꯅ ꯆꯦꯅꯦꯜ ꯑꯁꯤꯒꯤ ꯃꯥꯏꯀꯩꯗꯒꯤ ꯊꯝꯖꯔꯤ ꯑꯃꯁꯨꯡ ꯄꯥꯊꯣꯛꯆꯈꯤꯕꯗ ꯁꯣꯏꯈꯤꯕ ꯂꯥꯝꯅ ꯀꯌꯥ ꯌꯥꯎꯔꯁꯨ ꯃꯌꯥꯝꯅ ꯉꯥꯛꯄꯤꯒꯅꯤ꯫ ꯑꯅꯧꯕ ꯑꯞꯗꯦꯠ ꯃꯌꯥꯝ ꯉꯥꯏꯃꯤꯟꯅꯁꯤ, and thank you.